ꯑꯂꯣꯏꯕꯗ ꯁꯦ, ꯁꯪꯒꯣꯝꯒ ꯂꯐꯣꯏ ꯇꯣꯠꯄꯅꯤ, ꯏꯆꯤꯟ ꯏꯅꯥꯎ ꯃꯌꯥꯝ꯫ ꯑꯂꯣꯏꯕꯗ ꯁꯪꯒꯣꯝ ꯂꯐꯣꯏ ꯆꯨꯞꯄ ꯆꯥꯕ ꯍꯥꯎꯔꯦ꯫ ꯑꯩꯈꯣꯏꯗꯤ ꯀꯩꯅꯣꯝꯇ ꯑꯣꯖꯥ꯫ ꯈꯪꯗꯅꯦ꯫ ꯍꯥꯏ, ꯏꯆꯤꯟ ꯏꯅꯥꯎ ꯃꯌꯥꯝ, ꯌꯨꯇꯨꯕ ꯆꯦꯅꯦꯜꯗ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯃꯪꯒꯣꯜ ꯅꯠꯇꯅ welcome ꯇꯧꯖꯔꯤ꯫ ꯏꯆꯤꯟ ꯏꯅꯥꯎ ꯃꯌꯥꯝ ꯄꯨꯝꯅꯃꯛ ꯈꯨꯔꯨꯝꯖꯔꯤ꯫ ꯏꯆꯤꯟ ꯏꯅꯥꯎ ꯃꯌꯥꯝ, ꯉꯁꯤꯁꯨ ꯂꯥꯛꯂꯦ ꯆꯍꯤ ꯑꯃꯒꯤ ꯁꯖꯤꯕꯨ ꯆꯩꯔꯥꯎꯕ ꯀꯣ꯫ ꯉꯁꯤ ꯁꯖꯤꯕꯨ ꯆꯩꯔꯥꯎꯕꯁꯤ ꯂꯩꯔꯤꯕ ꯃꯩꯇꯩ ꯁꯃꯥꯖ ꯄꯨꯝꯅꯃꯛ ꯉꯁꯤ ꯒꯧꯔ ꯁꯅꯥꯇꯣꯟ ꯙꯔꯃ ꯆꯪꯕ ꯑꯩꯈꯣꯏꯒꯤ ꯉꯁꯤ ꯆꯩꯔꯥꯎꯕꯅꯤ꯫ ꯃꯗꯨ ꯒꯧꯔ ꯍꯤꯟꯗꯨ ꯆꯠꯄ ꯒꯧꯔ ꯁꯝꯄ꯭ꯔꯗꯥꯏ ꯍꯥꯏꯖꯔꯦ꯫ ꯃꯔꯝꯗꯤ ꯆꯦꯅꯦꯜ ꯑꯁꯤꯗ ꯀꯣꯇꯨ ꯀꯌꯥ ꯏꯆꯤꯟ ꯏꯅꯥꯎꯅ ꯁꯨꯝ ꯃꯑꯣꯡ ꯃꯑꯣꯡ ꯋꯥꯍꯪ ꯑꯌꯦꯠꯄ ꯃꯌꯥꯝ ꯑꯃ ꯌꯥꯎꯔꯤ꯫ ꯃꯗꯨ ꯌꯦꯜꯂꯛꯇꯅꯕ, ꯃꯗꯨ ꯍꯥꯏꯔꯛꯇꯅꯕ, ꯀꯣꯃꯦꯟꯗ ꯏꯔꯛꯇꯅꯕ ꯍꯥꯏꯗꯅ ꯑꯩꯅ ꯍꯤꯟꯗꯨ ꯒꯧꯔ ꯁꯅꯥꯇꯣꯟ ꯙꯔꯃ ꯆꯠꯄ ꯏꯆꯤꯟ ꯏꯅꯥꯎ ꯃꯌꯥꯝꯒꯤ ꯉꯁꯤ ꯁꯖꯤꯕꯨ ꯆꯩꯔꯥꯎꯕ ꯅꯨꯃꯤꯠꯅꯤ꯫ ꯉꯔꯥꯡꯅ ꯂꯥꯏ ꯈꯨꯟꯗꯤꯟ ꯅꯨꯃꯤꯠ ꯑꯣꯏꯈ꯭ꯔꯦ꯫ ꯂꯥꯏ ꯈꯨꯟꯗꯤꯟ ꯅꯨꯃꯤꯠꯁꯤꯁꯨ ꯑꯩꯈꯣꯏꯅ ꯑꯩꯒꯤ ꯌꯨꯝꯗ ꯂꯩꯕꯤꯔꯤꯕ ꯂꯥꯏꯅꯤꯡꯊꯧ ꯏꯄꯥ ꯏꯕꯨꯡꯉꯣ, ꯏꯃꯥ ꯂꯩꯃꯦꯟ ꯁꯤꯗꯕꯤ ꯀꯣ, ꯄꯣꯛꯄꯒꯤ ꯃꯐꯝꯗ ꯍꯩꯔꯥꯡ ꯂꯩꯔꯥꯡ ꯑꯍꯥꯎ ꯑꯊꯨꯝ ꯀꯌꯥ ꯀꯠꯇꯅ ꯑꯩꯈꯣꯏꯅ ꯆꯍꯤ ꯑꯃꯒꯤ ꯉꯝꯖꯕ ꯈꯔ ꯀꯠꯆꯗꯅ ꯊꯧꯅꯤꯖꯕ ꯃꯁꯤ ꯄꯨꯝꯅꯃꯛꯁꯨ ꯂꯣꯏꯔꯦ ꯍꯥꯏꯔꯒ ꯉꯁꯤ ꯑꯁꯤꯅ ꯆꯩꯔꯥꯎꯕ ꯆꯥꯛ ꯏꯁꯤꯡ ꯑꯉꯝꯕ ꯃꯊꯦꯜ ꯃꯀꯣꯏ ꯑꯉꯝꯕ ꯈꯔ ꯂꯥꯡꯖꯔꯒ ꯌꯨꯝꯂꯥꯏꯕꯨ ꯀꯠꯆꯕ, ꯑꯄꯣꯛꯄꯕꯨ ꯀꯠꯆꯕ, ꯑꯗꯨꯒꯩꯗꯤ ꯂꯝꯂꯥꯏ ꯆꯥꯛ ꯊꯥꯕ ꯍꯥꯏꯕ ꯅꯨꯃꯤꯠꯇꯨꯅꯤ꯫ ꯑꯩꯈꯣꯏꯒꯤ ꯍꯤꯟꯗꯨ ꯒꯧꯔꯅ ꯑꯉꯝ ꯑꯉꯝꯕ ꯃꯥꯏ ꯃꯥꯏ ꯉꯝꯖꯕ ꯃꯊꯦꯜ ꯃꯀꯣꯏ ꯂꯥꯡꯗꯅ ꯉꯁꯤꯁꯦ ꯁꯤꯟꯖ ꯂꯥꯟꯖꯔꯤ꯫ ꯑꯗꯨꯅ ꯉꯁꯤꯒꯤ ꯍꯥꯏꯔꯤꯕ ꯁꯖꯤꯕꯨ ꯆꯩꯔꯥꯎꯕ ꯅꯨꯃꯤꯠ ꯑꯁꯤꯗ ꯂꯩꯖꯔꯤꯕ ꯃꯩꯇꯩ ꯏꯔꯩꯆꯥ ꯏꯆꯤꯟ ꯏꯅꯥꯎ ꯃꯌꯥꯝ ꯄꯨꯝꯅꯃꯛ ꯅꯥꯗꯕ ꯌꯦꯛꯇꯕ, ꯇꯨꯔꯩ ꯎꯔꯩ ꯆꯦꯟꯗꯕ ꯍꯥꯏꯕꯁꯦ ꯉꯁꯤ ꯍꯥꯏꯕ ꯀꯧꯕ ꯅꯨꯃꯤꯠ ꯑꯁꯤꯗ ꯌꯨꯝꯕꯨ ꯀꯣꯟꯕꯤꯔꯤꯕ ꯂꯥꯏꯅꯤꯡꯊꯧ ꯏꯄꯥ ꯏꯕꯨꯡꯉꯣ, ꯏꯃꯥ ꯏꯕꯦꯟ ꯁꯤꯗꯕꯤꯅ ꯃꯆꯥ ꯃꯅꯥꯏ ꯄꯨꯝꯅꯃꯛꯄꯨ ꯆꯥꯟꯕꯤꯕ ꯑꯣꯏꯔꯁꯅꯨ꯫ ꯅꯥꯒꯗꯕ ꯌꯦꯛꯀꯗꯕ ꯇꯨꯔꯩ ꯅꯥꯔꯩ ꯀꯌꯥ ꯆꯦꯟꯒꯗꯕ ꯑꯣꯏꯔꯕꯁꯨ, ꯏꯅꯧ ꯏꯄꯥ ꯏꯕꯨꯡꯉꯣ, ꯏꯃꯥ ꯂꯩꯃꯦꯟ ꯁꯤꯗꯕꯤꯅ ꯉꯥꯛꯊꯣꯛꯄꯤꯕ ꯑꯣꯏꯔꯁꯅꯨ꯫ ꯃꯆꯥ ꯃꯅꯥꯏ ꯑꯩꯈꯣꯏꯒꯤ ꯁꯣꯏꯒꯗ ꯉꯥꯡꯒꯗꯕ ꯀꯌꯥꯁꯨ ꯊꯩꯗꯣꯛꯄꯤꯕ ꯑꯣꯏꯔꯁꯅꯨ ꯍꯥꯏꯗꯅ ꯑꯩꯅ ꯃꯤꯌꯥꯝ ꯃꯐꯝꯗ ꯊꯝꯖꯔꯤ꯫ ꯑꯗꯣ ꯏꯆꯤꯟ ꯏꯅꯥꯎ ꯃꯌꯥꯝ, ꯉꯁꯤꯁꯨ ꯑꯩꯈꯣꯏꯒꯤꯁꯨ ꯏꯁꯣꯔꯒꯤ ꯀꯥꯏꯗꯅꯕ ꯍꯥꯏꯗꯅ ꯃꯊꯦꯜ ꯃꯈꯣꯏ ꯈꯔ ꯂꯥꯡꯖꯔꯤ꯫ ꯃꯗꯨ ꯍꯣꯔꯦꯟ ꯁꯨꯝ ꯃꯌꯥꯝ ꯌꯦꯡꯃꯤꯟꯅꯁꯤ꯫ ꯑꯗꯨꯒ ꯃꯪꯒꯣꯜ ꯅꯠꯇꯒꯤ ꯆꯦꯅꯦꯜ ꯑꯁꯤꯕꯨ ꯌꯦꯡꯕꯤꯔꯤꯕ, ꯃꯤꯠꯌꯦꯡ ꯇꯥꯕꯤꯔꯤꯕ, ꯁꯞꯄꯣꯔꯠ ꯇꯧꯕꯤꯔꯤꯕ ꯏꯆꯤꯟ ꯏꯅꯥꯎ ꯃꯌꯥꯝ ꯄꯨꯝꯅꯃꯛꯄꯨꯁꯨ ꯅꯥꯗꯕ ꯌꯦꯛꯇꯕ ꯍꯥꯏꯕꯁꯦ ꯏꯄꯥ ꯏꯕꯨꯡꯉꯣ ꯅꯤꯡꯊꯧ ꯁꯤꯗ ꯏꯄꯥ ꯏꯕꯨꯡꯉꯣꯅ ꯁ꯭ꯔꯤ ꯒꯣꯕꯤꯟꯗꯅ ꯀ꯭ꯔꯤꯄꯥ ꯄꯤꯅꯕꯤꯕ ꯑꯣꯏꯔꯁꯅꯨ꯫ ꯑꯗꯨꯒ ꯑꯃꯨꯛꯀꯁꯨ ꯍꯟꯅ ꯃꯪꯒꯣꯜ ꯅꯠꯇꯒꯤ ꯆꯦꯅꯦꯜꯕꯨ ꯁꯞꯄꯣꯔꯠ ꯇꯧꯕꯤꯔꯤꯕ ꯏꯆꯤꯟ ꯏꯅꯥꯎ ꯃꯌꯥꯝ, ꯁꯕꯁꯀ꯭ꯔꯥꯏꯕ ꯇꯧꯕꯤꯔꯤꯕ, ꯂꯥꯏꯛ, ꯁꯤꯌꯥꯔ ꯇꯧꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯆꯥꯟꯗꯝ ꯃꯪꯒꯣꯜ ꯁꯤꯡꯍ ꯏꯁꯩ ꯁꯛꯄꯅ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫ ꯑꯗꯨ ꯃꯌꯥꯝꯅ ꯁꯞꯄꯣꯔꯠ ꯇꯧꯕꯤꯌꯨ꯫ ꯃꯌꯥꯝꯅ ꯁꯞꯄꯣꯔꯠ ꯇꯧꯕꯤꯕꯗꯒꯤꯅꯤ ꯑꯩꯅ ꯊꯋꯥꯏ ꯌꯥꯎꯅ ꯋꯥꯅ ꯋꯥꯅ ꯀꯣ, ꯏꯁꯩ ꯅꯣꯡꯃꯥꯏ ꯆꯠꯆꯔꯨꯔꯒ ꯍꯟꯖꯔꯒ ꯚꯤꯗꯤꯑꯣ ꯑꯁꯤ ꯁꯦꯝꯖꯔꯒ ꯃꯤꯌꯥꯝꯗ ꯃꯤꯠꯌꯦꯡ ꯇꯥꯍꯟꯖꯕꯅꯤ꯫ ꯑꯗꯣ ꯍꯣꯔꯦꯟ ꯃꯊꯪ ꯃꯊꯪ ꯁꯨꯝ ꯏꯆꯤꯟ ꯏꯅꯥꯎ ꯑꯩꯈꯣꯏ ꯌꯦꯡꯃꯤꯟꯅꯁꯤ꯫ ꯏꯃꯨꯡꯗ ꯏꯃꯥꯅ ꯆꯥꯛ ꯏꯁꯤꯡ ꯍꯣꯠꯅꯔꯤ, ꯑꯩꯈꯣꯏꯒꯤ ꯏꯕꯦꯝꯃꯗꯤ ꯌꯥꯗ꯭ꯔꯦ ꯉꯁꯤꯁꯦ ꯆꯥꯛ ꯏꯁꯤꯡ ꯊꯣꯡꯕ ꯀꯣ꯫ ꯑꯗꯣ ꯃꯊꯪ ꯃꯊꯪ ꯁꯨꯝ ꯌꯦꯡꯁꯤ ꯏꯆꯤꯟ ꯏꯅꯥꯎ ꯃꯌꯥꯝ꯫ ꯑꯩꯁꯨ ꯉꯁꯤꯁꯦ ꯏꯁꯣꯔꯗ ꯈꯣꯏꯔꯝꯖꯔꯦ꯫ ꯃꯗꯨ ꯂꯣꯏꯔꯒ ꯑꯩꯅ ꯄꯥꯝꯖꯕꯅꯤꯅ ꯀꯣ, ꯍꯥꯏꯗꯤ ꯏꯁꯥꯅ ꯅꯠ ꯁꯪꯀ꯭ꯔꯤꯇꯟꯗ ꯈꯣꯡꯗꯥꯖꯔꯨꯕ ꯀꯧꯕꯅꯤꯅ ꯑꯩꯒꯤ ꯇꯧꯐꯝ ꯊꯣꯛꯄ ꯅꯣꯡꯃꯒꯤ ꯇꯤꯂꯛ ꯙꯥꯔꯥꯟꯅꯆꯤꯡꯕ ꯂꯣꯏꯖꯔꯦ꯫ ꯑꯗꯣ ꯂꯝ ꯂꯥꯏ ꯆꯥꯛ ꯊꯥꯕꯒꯤ ꯃꯐꯝꯁꯨ ꯁꯦꯡꯗꯣꯛꯆꯔꯨꯔꯦ꯫ ꯑꯗꯣ ꯍꯣꯔꯦꯟ ꯃꯊꯪ ꯃꯊꯪ ꯑꯁꯨꯝ ꯌꯦꯡꯃꯤꯟꯅꯁꯤ꯫ ꯍꯣꯔꯦꯟ ꯃꯊꯦꯜ ꯃꯀꯣꯏ ꯈꯔ ꯂꯥꯡꯖꯔꯤꯕ ꯑꯩꯒꯤꯁꯤꯁꯨ ꯃꯌꯥꯝ ꯏꯆꯤꯟ ꯏꯅꯥꯎ ꯌꯦꯡꯃꯤꯟꯅꯁꯤ ꯀꯣ꯫ ꯑꯗꯨꯒ ꯑꯩꯈꯣꯏꯅ ꯀꯣ, ꯑꯩꯒꯤꯗꯤ ꯃꯤꯒ ꯃꯥꯟꯅꯗ꯭ꯔꯦ꯫ ꯂꯝ ꯂꯥꯏ ꯆꯥꯛꯁꯨ ꯊꯥꯒꯅꯤ, ꯑꯄꯣꯛꯄ ꯏꯁꯨ ꯀꯠꯀꯅꯤ꯫ ꯂꯩꯈꯤꯗ꯭ꯔꯕ ꯑꯩꯕꯨ ꯄꯣꯛꯄꯤꯔꯝꯕ ꯇꯥꯏꯕꯪꯁꯤꯗ ꯑꯩꯕꯨ ꯃꯉꯥꯜ ꯉꯥꯜꯍꯟꯅ ꯊꯝꯕꯤꯔꯝꯕ ꯀꯣ, ꯇꯥꯏꯕꯪ ꯃꯤꯌꯥꯝꯅ ꯑꯩꯕꯨ ꯅꯨꯡꯁꯤꯕꯤꯔꯤꯕ, ꯇꯥꯏꯕꯪ ꯆꯥꯛꯄꯨ ꯄꯤꯕꯤꯔꯝꯕ, ꯈꯨꯠ, ꯈꯣꯡ, ꯃꯤꯠ ꯂꯣꯏꯅ ꯁꯣꯏꯗꯅ ꯇꯥꯏꯕꯪꯄꯥꯟ ꯑꯁꯤꯗ ꯑꯩꯕꯨ ꯃꯉꯥꯜ ꯉꯥꯟꯅ ꯊꯝꯕꯤꯔꯝꯃꯤꯕ ꯑꯩꯒꯤ ꯂꯩꯈꯤꯗꯕ ꯕꯕꯥꯒꯤꯁꯨ, ꯏꯄꯟꯙꯧꯒꯤꯁꯨ ꯑꯩ ꯂꯨꯛꯂꯦꯟ ꯀꯠꯀꯅꯤ ꯃꯐꯝꯗ ꯀꯣ꯫ ꯃꯗꯨ ꯑꯩꯈꯣꯏ ꯄꯨꯝꯅꯃꯛ ꯏꯆꯤꯟ ꯏꯅꯥꯎ ꯑꯩꯈꯣꯏ ꯃꯌꯥꯝꯅ ꯂꯣꯏꯅ ꯃꯤꯠꯌꯦꯡ ꯇꯥꯃꯤꯟꯅꯁꯤ꯫ ꯏꯆꯤꯟ ꯏꯅꯥꯎ ꯃꯌꯥꯝ, ꯑꯩꯈꯣꯏ ꯅꯤꯡꯊꯧꯒꯤ ꯏꯄꯥ ꯏꯕꯨꯡꯉꯣꯒꯤ ꯆꯥꯛ ꯂꯨꯛꯂꯦꯟ ꯀꯠꯄ ꯍꯧꯖꯔꯦ꯫ ꯑꯗꯣ ꯌꯦꯡꯃꯤꯟꯅꯁꯤ ꯏꯆꯤꯟ ꯏꯅꯥꯎ ꯃꯌꯥꯝ꯫ ꯑꯩ ꯅꯤꯡꯊꯧ ꯁꯤꯗ ꯏꯄꯥ ꯏꯕꯨꯡꯉꯣꯗ ꯂꯨꯛꯂꯦꯟ ꯀꯠꯄ ꯍꯧꯔꯦ꯫ ꯏꯆꯤꯟ ꯏꯅꯥꯎ ꯃꯌꯥꯝ, ꯑꯩꯒꯤ ꯅꯤꯡꯊꯧ ꯏꯄꯥ ꯏꯕꯨꯡꯒꯤ ꯁꯣꯝ ꯂꯩꯔꯦ꯫ ꯏꯆꯤꯟ ꯏꯅꯥꯎ ꯃꯌꯥꯝ, ꯑꯁꯤꯅꯤ ꯍꯧꯖꯤꯛ ꯂꯝꯂꯥꯏ ꯆꯥꯛ ꯊꯥꯕ ꯆꯠꯂꯅꯤꯀꯣ, ꯏꯆꯤꯟ ꯏꯅꯥꯎ ꯃꯌꯥꯝ꯫ ꯏꯆꯤꯟ ꯏꯅꯥꯎ ꯃꯌꯥꯝ, ꯑꯩ ꯍꯧꯖꯤꯛ ꯅꯤꯡꯊꯧꯒꯤ ꯂꯨꯛꯂꯦꯟ ꯀꯠꯄ ꯂꯣꯏꯔꯦ, ꯑꯄꯣꯛꯄꯒꯤ ꯊꯥꯕ ꯂꯣꯏꯔꯦ꯫ ꯑꯗꯩ ꯍꯧꯖꯤꯛ ꯁꯣꯔꯣꯛꯇ ꯑꯩꯈꯣꯏ ꯄꯄꯥꯒ ꯏꯄꯟꯊꯧꯒꯤ ꯑꯗꯣ ꯁꯤꯒ ꯂꯩꯔꯦ꯫ ꯑꯩ ꯆꯍꯤꯒꯤ ꯏꯄꯟꯊꯧꯒ ꯑꯩꯈꯣꯏ ꯄꯄꯥꯒ ꯑꯩ ꯁꯖꯤꯕꯨ ꯆꯩꯔꯥꯎ ꯈꯨꯗꯤꯡꯃꯛꯀꯤ ꯆꯥꯂꯨꯛ ꯊꯥꯏ, ꯏꯆꯤꯟ ꯏꯅꯥꯎ ꯃꯌꯥꯝ ꯀꯣ꯫ ꯑꯗꯣ ꯏꯁꯣꯔꯅꯁꯨ ꯎꯔꯝꯒꯅꯤ꯫ ꯑꯗꯣ ꯍꯧꯖꯤꯛ ꯄꯄꯥꯒꯤ ꯆꯥꯛ ꯊꯥꯕ ꯆꯠꯂꯨꯈꯤꯒꯦ, ꯏꯆꯤꯟ ꯏꯅꯥꯎ ꯃꯌꯥꯝ ꯀꯣ꯫ ꯃꯤ ꯑꯇꯣꯞꯄꯗꯤ ꯈꯪꯖꯗ꯭ꯔꯦ, ꯑꯩꯒꯤꯗꯤ ꯆꯍꯤꯒꯤ ꯄꯄꯥꯒ ꯏꯄꯟꯊꯧꯒ ꯁꯖꯤꯕꯨ ꯆꯩꯔꯥꯎꯕ ꯅꯨꯃꯤꯠꯇ ꯃꯣꯏꯁꯨ ꯆꯥꯂꯨꯛ ꯊꯥꯕ ꯆꯠꯂꯤ, ꯂꯨꯛꯂꯦꯟ ꯀꯠꯄꯀꯣ, ꯄꯄꯥ ꯃꯃꯥꯒꯤ꯫ ꯑꯗꯣ ꯏꯆꯤꯟ ꯏꯅꯥꯎ ꯃꯌꯥꯝ, ꯑꯩ ꯆꯠꯂꯨꯈꯤꯒꯦ, ꯑꯗꯨꯗꯤ ꯎꯍꯟꯖꯔꯔꯣꯏ, ꯏꯆꯤꯟ ꯏꯅꯥꯎ ꯃꯌꯥꯝ ꯀꯣ꯫ ꯑꯗꯣ ꯋꯥꯟ ꯇꯥꯏꯝ ꯄ꯭ꯂꯦꯠꯇ ꯑꯣꯏꯅ ꯍꯣꯠꯅꯔꯦ ꯉꯁꯤꯁꯦ꯫ ꯑꯗꯩꯗꯤ ꯑꯩꯈꯣꯏ ꯂꯩꯀꯥꯏꯒꯤꯁꯨ ꯆꯥꯛ ꯌꯦꯟꯁꯥꯡ ꯊꯤꯜꯂꯛꯏ, ꯏꯆꯤꯟ ꯏꯅꯥꯎ ꯃꯌꯥꯝ꯫ ꯑꯗꯣ ꯁꯤꯒ ꯂꯩꯔꯦ ꯑꯩꯈꯣꯏꯒꯤ ꯆꯥꯛ, ꯑꯩꯒꯤ ꯆꯥꯛ ꯉꯁꯤꯁꯦ ꯋꯥꯟ ꯇꯥꯏꯝ ꯄ꯭ꯂꯦꯠꯇ ꯑꯣꯏꯅ ꯇꯧꯔꯦ, ꯏꯆꯤꯟ ꯏꯅꯥꯎ ꯃꯌꯥꯝ꯫ ꯑꯁꯤꯅ ꯁꯕꯖꯤ ꯊꯣꯡꯕꯅꯦ, ꯁꯤꯅ ꯃꯣꯇꯣꯔ ꯎꯇꯤ ꯊꯣꯡꯕ, ꯁꯤꯅ ꯁꯒꯣꯜꯍꯋꯥꯏ ꯊꯣꯡꯕ꯫ ꯑꯁꯤꯅ ꯑꯩꯈꯣꯏ ꯃꯅꯤꯡꯒꯤ ꯏꯇꯩꯃ ꯍꯣꯏꯒꯤꯅꯤꯀꯣ꯫ ꯏꯇꯩꯃ ꯍꯣꯏ ꯍꯤꯟꯖꯥꯡꯁꯦ ꯀꯩ ꯀꯩꯅꯣ ꯌꯥꯝ, ꯍꯥ? ꯃꯣꯇꯣꯔ ꯇꯪꯈꯥꯏ꯫ ꯃꯣꯇꯣꯔ ꯇꯪꯈꯥꯏ, ꯁꯒꯣꯜ ꯍꯋꯥꯏ꯫ ꯁꯒꯣꯜ ꯍꯋꯥꯏ, ꯑꯗꯩ ꯆꯅꯥ ꯉꯧꯕ, ꯑꯗꯩ ꯕꯣꯔꯥ, ꯑꯗꯩꯗꯤ ꯑꯁꯤꯁꯨ ꯂꯩꯔꯦ꯫ ꯀꯥꯡꯍꯧ, ꯅꯤꯝ ꯃꯅꯥ ꯉꯧꯕꯒ, ꯅꯤꯝ ꯃꯅꯥ ꯉꯧꯕꯁꯤꯗꯤ ꯑꯩꯗꯤ ꯄꯥꯝꯗ꯭ꯔꯦ, ꯏꯆꯤꯟ ꯏꯅꯥꯎ ꯃꯌꯥꯝ꯫ ꯀꯣ, ꯆꯣ ꯁꯥꯏ꯫ ꯐꯖꯔꯅꯤ꯫ ꯁꯤꯅꯤ ꯑꯩꯈꯣꯏ ꯆꯥꯛ ꯏꯁꯤꯡ ꯆꯥꯒꯗꯕ ꯃꯌꯥꯝ ꯔꯦꯗꯤ ꯇꯧ ꯂꯣꯏꯔꯦ꯫ ꯑꯗꯣ ꯃꯌꯥꯝꯁꯨ ꯆꯥꯛ ꯏꯁꯤꯡ ꯉꯁꯤꯗꯤ ꯐꯖꯅ ꯃꯊꯦꯜ ꯃꯀꯣꯏ ꯂꯥꯡꯅꯔꯝꯃꯅꯤ, ꯏꯆꯤꯟ ꯏꯅꯥꯎ ꯃꯌꯥꯝ ꯀꯣ꯫ ꯄꯨꯟꯁꯤꯒꯤ ꯆꯍꯤꯒꯤ ꯉꯥꯏꯇꯅ ꯑꯩꯈꯣꯏꯅ ꯏꯁꯣꯔꯒꯤ ꯁꯖꯤꯕꯨ ꯆꯩꯔꯥꯎꯕ ꯊꯧꯒꯜ ꯇꯧꯕꯁꯤ ꯌꯥꯝ ꯅꯨꯡꯉꯥꯏꯖꯩ꯫ ꯆꯍꯤ ꯆꯍꯤ ꯈꯨꯗꯤꯡꯒꯤ ꯑꯩꯈꯣꯏ ꯅꯥꯗꯕ ꯌꯦꯛꯇꯕ ꯀꯣ, ꯁꯖꯤꯕꯨ ꯅꯨꯡꯁꯥ ꯍꯥꯏꯗꯤ ꯃꯌꯥꯝ ꯁꯖꯤꯕꯨꯒꯤ ꯑꯩꯈꯣꯏ ꯆꯥꯛ ꯆꯥꯕ ꯍꯧꯔꯒꯦ꯫ ꯏꯆꯤꯟ ꯏꯅꯥꯎ ꯃꯌꯥꯝ, ꯑꯩ ꯃꯥꯡꯒꯣꯟꯗ ꯑꯣꯏꯅ ꯐꯝꯃ ꯆꯥꯔꯒꯦ ꯉꯁꯤꯗꯤ꯫ ꯃꯌꯥꯝ ꯆꯥꯅꯔꯝꯃꯅꯤ꯫ ꯏꯆꯤꯟ ꯏꯅꯥꯎ ꯃꯌꯥꯝ, ꯍꯦꯄꯤ ꯁꯖꯤꯕꯨ ꯆꯩꯔꯥꯎꯕ꯫ ꯑꯩꯗꯤ ꯁꯒꯣꯜꯍꯋꯥꯏ ꯊꯣꯡꯕ ꯆꯥꯗꯦ, ꯑꯗꯣ ꯉꯁꯤꯁꯦ ꯁꯒꯣꯜꯍꯋꯥꯏ ꯊꯣꯡꯕ ꯆꯥꯔꯒꯦ꯫ ꯄꯦꯔꯨꯛ ꯍꯥꯞꯄꯤ, ꯃꯥꯒꯤ ꯃꯌꯥꯛ ꯍꯥꯠꯅꯕ ꯍꯥꯏꯅ꯫ ꯑꯗꯨꯅ ꯁꯒꯣꯜꯍꯋꯥꯏ ꯊꯣꯡꯕꯗ ꯀꯅꯥꯒꯨꯝꯕ ꯈꯨꯔꯨ ꯈꯨꯔꯥꯏ ꯍꯛꯆꯥꯡ ꯆꯤꯛꯄ ꯃꯤ ꯂꯩꯇꯥꯔꯗꯤ ꯄꯦꯔꯨꯛ ꯑꯣꯏꯅ ꯍꯥꯞꯄꯤꯔꯣ꯫ ꯄꯦꯔꯨꯛ ꯃꯅꯥꯁꯦ ꯍꯥꯞꯄꯗꯤ, ꯃꯥꯒꯤ ꯁꯒꯣꯜꯍꯋꯥꯏꯒꯤ ꯄꯋꯥꯔꯗꯣ, ꯃꯥꯒꯤ ꯃꯌꯥꯛꯇꯣ ꯍꯥꯠꯇꯣꯛꯄ ꯍꯥꯏꯇꯥꯔꯦ꯫ ꯏꯆꯤꯟ ꯏꯅꯥꯎ ꯃꯌꯥꯝ ꯆꯥꯕ ꯍꯧꯔꯒꯦ꯫ ꯏꯆꯤꯟ ꯏꯅꯥꯎ ꯃꯌꯥꯝ ꯄꯨꯝꯅꯃꯛ ꯍꯦꯄꯤ ꯁꯖꯤꯕꯨ ꯆꯩꯔꯥꯎꯕ꯫ ꯃꯌꯥꯝ, ꯏꯆꯤꯟ ꯏꯅꯥꯎ ꯃꯌꯥꯝ ꯄꯨꯝꯅꯃꯛ, ꯑꯩꯈꯣꯏ ꯏꯆꯤꯟ ꯏꯅꯥꯎ ꯃꯌꯥꯝ ꯄꯨꯟꯅ ꯌꯥꯏꯐꯃꯤꯟꯅꯔꯁꯤ꯫ ꯑꯉꯧꯕ ꯄꯨꯔꯕꯣ? ꯑꯉꯧꯕ? ꯃꯣꯏ ꯑꯉꯧꯕ ꯌꯥꯕ? ꯈꯤꯇꯪ꯫ ꯑꯉꯧꯕ ꯌꯥꯝꯃꯝꯃꯦ ꯌꯥꯝ꯫ ꯀꯅꯥ ꯀꯅꯥꯅꯣ? ꯍꯣꯏ, ꯎꯇꯤ ꯊꯣꯡꯕꯁꯦ ꯑꯁꯪꯕꯗꯤ꯫ ꯖꯧꯔꯥꯏꯗ꯫ ꯌꯥꯔꯦ, ꯌꯥꯔꯦ, ꯌꯥꯔꯦ꯫ ꯅꯪ ꯌꯥꯕ ꯌꯥ? ꯉꯁꯤ ꯐꯖꯅ ꯆꯥꯔꯒ ꯐꯖꯅ ꯐꯝꯃꯒ꯫ ꯍꯣꯏ, ꯆꯥꯎ꯫ ꯑꯩꯈꯣꯏ ꯆꯥꯟꯄꯦꯟ ꯁꯤꯗ ꯂꯩꯔꯦ꯫ ꯑꯣꯖꯥ ꯈꯤꯇꯪ ꯁꯤꯜꯂꯣ꯫ ꯅꯪꯗꯣ? ꯁꯤꯜꯂꯣ꯫ ꯁꯤꯜꯂꯣ꯫ ꯃꯌꯥꯝꯁꯤꯅ ꯎꯇꯤ꯫ ꯑꯩꯈꯣꯏ ꯕꯟꯙꯟ ꯇꯦꯂꯤ ꯍꯤꯟꯖꯥꯡ ꯊꯤꯜꯂꯛꯏ꯫ ꯅꯣꯏ ꯑꯉꯧꯕꯗ ꯍꯥꯟꯅ ꯄꯨꯔꯛꯎꯅꯦ꯫ ꯄꯤꯔꯣ ꯃꯥꯗ ꯑꯉꯧꯕꯗꯣ꯫ ꯅꯣꯏ ꯆꯥꯔꯣꯏꯅꯦ, ꯅꯣꯏ ꯀꯣꯟꯅ ꯊꯥꯕꯤꯒꯗ ꯆꯥꯗꯣꯏꯅꯦ꯫ ꯂꯣꯏ ꯁꯣꯛꯆꯜꯂꯨ, ꯂꯣꯏ ꯁꯣꯛꯆꯜꯂꯨ꯫ ꯇꯨꯝ ꯁꯣꯝ ꯂꯥꯛꯑꯣ, ꯇꯨꯝ꯫ ꯁꯣꯝ ꯂꯥꯛꯑꯣ꯫ ꯏꯆꯦ ꯃꯥꯏꯔꯁꯦ? ꯅꯠꯇꯦꯗ, ꯆꯥꯎꯋꯤ꯫ ꯑꯣ, ꯏꯆꯦ ꯃꯥꯏꯔꯁꯦ ꯊꯣꯡꯉꯤ꯫ ꯁꯣꯝꯗ ꯑꯩꯈꯣꯏ ꯃꯆꯥ, ꯑꯩꯈꯣꯏ ꯇꯣꯅꯨ ꯁꯤꯒ ꯂꯩꯔꯦ, ꯅꯨꯄꯤ ꯌꯥꯏꯃꯗꯣ꯫ ꯍꯥꯏ, ꯁꯖꯤꯕꯨ ꯃꯌꯥꯝ꯫ ꯍꯥꯏ, ꯃꯌꯥꯝ꯫ ꯍꯦꯄꯤ ꯁꯖꯤꯕꯨ ꯆꯩꯔꯥꯎꯕ꯫ ꯑꯩꯈꯣꯏ ꯃꯆꯥ ꯊꯣꯏꯕꯤ ꯚꯤꯗꯤꯑꯣꯗ ꯌꯥꯎꯅꯤꯡꯗ꯭ꯔꯦ ꯃꯥ꯫ ꯃꯥ ꯚꯤꯗꯤꯑꯣꯗ ꯌꯥꯎꯅꯤꯡꯗ꯭ꯔꯦ ꯍꯥꯏꯌꯦ, ꯏꯆꯤꯟ ꯏꯅꯥꯎ ꯃꯌꯥꯝ꯫ ꯍꯦ! ꯂꯥꯏ ꯌꯨꯝꯗ ꯐꯠꯇꯦ꯫ ꯂꯧꯊꯣꯛ꯫ ꯆꯄꯜꯗꯣ ꯂꯧꯊꯣꯛ ꯍꯥꯏꯕ꯫ ꯏꯁꯤꯡ ꯄꯜꯂꯛꯀꯦ꯫ ꯏꯁꯤꯡ ꯄꯨꯊꯣꯛꯎ ꯌꯥꯗ꯭ꯔꯥ? ꯁꯤ ꯆꯥꯔꯣꯏ, ꯍꯥꯄꯧ ꯍꯥꯏꯅ ꯍꯥꯏꯅ ꯀꯩꯗꯧ ꯁꯤꯗ꯫ ꯃꯈꯥꯗ ꯆꯥ ꯌꯥꯔꯕꯣ? ꯅꯪ ꯆꯥꯗꯣꯏꯔꯣ? ꯁꯤ ꯍꯥꯞꯄꯣ, ꯁꯤ, ꯁꯤ꯫ ꯌꯥꯎꯕꯅꯤ꯫ ꯁꯤꯒ ꯍꯥꯞꯄꯣ, ꯁꯤꯒ ꯍꯥꯞꯄꯣ, ꯅꯣꯏ ꯆꯥꯔꯣ꯫ ꯂꯣꯟꯅ ꯍꯥꯞꯄꯤ꯫ ꯁꯤ, ꯁꯤ꯫ ꯃꯌꯥꯝ ꯁꯖꯤꯕꯨ ꯍꯧꯖꯤꯛ ꯆꯥꯛ ꯏꯟꯁꯥꯡ ꯀꯃꯥꯏ ꯀꯃꯥꯏ ꯇꯧꯒꯦ, ꯏꯆꯤꯟ ꯏꯅꯥꯎ ꯃꯌꯥꯝ? ꯑꯩꯈꯣꯏꯗꯤ ꯍꯥꯎꯏ꯫ ꯄꯥꯏ, ꯄꯥꯏ꯫ ꯀꯩꯁꯨ ꯇꯧꯔꯣꯏꯗ, ꯍꯥꯞꯆꯤꯜꯂꯝꯃꯦ꯫ ꯑꯗꯨꯁꯨ ꯍꯥꯞꯄꯣ ꯍꯥꯏꯕꯅꯤ, ꯆꯥꯔꯣꯏꯗꯕ꯫ ꯑꯩ ꯕꯣꯔꯥ ꯑꯃ ꯆꯥꯎꯅꯦ꯫ ꯏꯆꯤꯟ ꯏꯅꯥꯎ ꯃꯌꯥꯝ, ꯉꯁꯤ ꯑꯩꯈꯣꯏꯒꯤ ꯆꯩꯔꯥꯎꯕꯁꯦ ꯀꯅꯥꯒꯨꯝꯕꯅꯒ ꯍꯥꯏꯔꯛꯄ꯭ꯔꯥ ꯈꯪꯗꯦ, ꯑꯩ ꯚꯤꯗꯤꯑꯣ ꯌꯦꯡꯕꯗ ꯃꯤꯇꯧ ꯇꯝꯒꯅꯨ, ꯏꯁꯥꯒꯤ ꯏꯔꯣꯟ ꯇꯝꯃꯨꯒ ꯍꯥꯏꯔꯛꯄ꯭ꯔꯥ ꯈꯪꯗꯦ, ꯏꯆꯤꯟ ꯏꯅꯥꯎ ꯃꯌꯥꯝ꯫ ꯃꯤꯒꯤ ꯃꯤꯇꯧ ꯇꯝꯒꯅꯨ, ꯏꯁꯥꯒꯤ ꯏꯔꯣꯟꯗ ꯇꯧꯕꯤꯌꯣ ꯀ ꯍꯥꯏꯔꯛꯄ꯭ꯔꯥ ꯈꯪꯗꯦ, ꯏꯆꯤꯟ ꯏꯅꯥꯎ ꯃꯌꯥꯝ ꯀꯣ꯫ ꯑꯗꯨꯕꯨ ꯑꯩꯈꯣꯏꯒꯤ ꯒꯧꯔ, ꯍꯤꯟꯗꯨ ꯆꯠꯂꯤꯕ ꯒꯧꯔ ꯅꯥꯇꯣꯡꯒꯤꯁꯦ ꯉꯁꯤ ꯑꯩꯈꯣꯏꯅ ꯁꯃꯥꯖꯅ ꯃꯤꯠꯌꯦꯡ ꯈꯪꯕꯤꯔꯤꯁꯤꯅꯤ꯫ ꯃꯤꯌꯥꯝꯅ ꯑꯩꯈꯣꯏꯒꯤ ꯍꯤꯟꯗꯨ ꯆꯠꯂꯤꯕ ꯒꯧꯔ ꯁꯅꯥꯇꯟ ꯙꯔꯃꯒꯤ ꯑꯩꯈꯣꯏꯒꯤ ꯁꯪꯀꯤꯔꯇꯟꯗ ꯋꯥꯅ ꯃꯁꯛ ꯈꯪꯉꯤꯁꯤ ꯃꯌꯥꯝꯅ ꯏꯖꯠ ꯇꯧꯕꯤꯔꯤꯁꯤꯅꯤ꯫ ꯑꯗꯣ ꯀꯅꯥꯒꯨꯝꯕꯅꯒ ꯃꯤꯇꯧ ꯇꯝꯃꯨ, ꯃꯤꯇꯧ ꯇꯝꯕꯤꯔꯅꯨ ꯀꯥꯏ ꯍꯥꯏꯔꯛꯄ ꯌꯥꯏ꯫ ꯏꯆꯤꯟ ꯏꯅꯥꯎ ꯃꯌꯥꯝ꯫ ꯂꯣꯏ ꯃꯥꯡꯗꯣꯛꯀꯅꯨꯀꯣ꯫ ꯄꯥꯄꯣꯔ꯫ ꯄꯥꯄꯣꯔ ꯃꯆꯥꯗꯣ꯫ ꯃꯆꯥꯗꯣ꯫ ꯀꯩꯅꯣ, ꯃꯊꯣꯏꯗꯨꯁꯨ ꯄꯨꯔꯛꯇꯦ꯫ ꯃꯊꯣꯏꯗꯨꯁꯨ ꯄꯨꯔꯛꯇꯦ꯫ ꯍꯥ! ꯎꯇꯤ ꯁꯤꯗꯤ꯫ ꯑꯩꯈꯣꯏꯒꯤ꯫ ꯑꯩꯈꯣꯏ ꯎꯇꯤ ꯂꯧꯈ꯭ꯔꯦ, ꯆꯣ꯫ ꯍꯧꯒꯠꯂꯣ, ꯆꯥꯛ ꯄꯨꯂꯩ ꯏꯔꯣꯟꯕ ꯑꯃ꯫ ꯄꯨꯂꯩ ꯏꯔꯣꯟꯕ ꯑꯃ꯫ ꯃꯥꯏꯔꯦꯟ ꯆꯝꯐꯨꯠ ꯑꯃ꯫ ꯕꯣꯔꯥ ꯑꯃ꯫ ꯕꯣꯔꯥ ꯑꯃ꯫ ꯑꯗꯩꯗꯤ ꯏꯁꯤꯡ ꯈꯨꯖꯥꯏ ꯑꯃ꯫ ꯆꯥꯛ ꯄꯨꯈꯝ ꯑꯃ꯫ ꯂꯥꯁꯇ ꯑꯔꯣꯏꯕꯗ ꯂꯐꯣꯏꯒ ꯁꯪꯒꯣꯝꯒ ꯆꯤꯅꯤꯒ ꯂꯣꯏꯗꯣꯏꯅꯤ꯫ ꯂꯥꯁꯇ ꯂꯐꯣꯏꯒ ꯁꯪꯒꯣꯝꯒ ꯆꯤꯅꯤꯒ ꯂꯣꯏꯁꯪꯒꯦ, ꯏꯆꯤꯟ ꯏꯅꯥꯎ ꯃꯌꯥꯝ ꯀꯨꯝꯁꯤ ꯀꯣ꯫ ꯍꯥꯎꯁꯨ ꯍꯥꯎꯔꯦ, ꯏꯆꯤꯟ ꯏꯅꯥꯎ ꯃꯌꯥꯝ꯫ ꯁꯖꯤꯕꯨꯒꯤ ꯃꯊꯦꯜ ꯃꯀꯣꯏꯁꯦ ꯆꯥꯔꯒ ꯏꯆꯤꯟ ꯏꯅꯥꯎ ꯃꯌꯥꯝ ꯅꯥ ꯌꯦꯛꯇꯗꯅ ꯄꯨꯟꯁꯤ ꯁꯥꯡꯅ ꯑꯩꯈꯣꯏ ꯏꯆꯤꯟ ꯏꯅꯥꯎ ꯃꯌꯥꯝ ꯄꯨꯝꯅꯃꯛ ꯅꯥꯝ ꯁꯣꯟꯃꯤꯟꯅꯁꯤ꯫ ꯏꯆꯤꯟ ꯏꯅꯥꯎ ꯃꯌꯥꯝ ꯀꯣ꯫ ꯑꯗꯣ ꯉꯁꯤ ꯑꯩꯒꯤ ꯆꯩꯔꯥꯎꯕꯁꯤ ꯎꯕꯗ, ꯆꯩꯔꯥꯎꯕꯒꯤ ꯚꯤꯗꯤꯑꯣꯁꯤ ꯎꯕꯗ ꯀꯅꯥꯒꯨꯝꯕ ꯍꯥꯏꯔꯛꯄ ꯌꯥꯏꯀꯣ, "ꯑꯣ, ꯃꯤꯒꯤ ꯃꯇꯧ ꯇꯝꯕꯤꯔꯅꯨ" ꯀꯥꯏꯅ ꯍꯥꯏꯔꯛꯄ ꯌꯥꯏꯀꯣ, ꯏꯆꯤꯟ ꯏꯅꯥꯎ ꯃꯌꯥꯝ꯫ ꯑꯩꯒꯤ ꯚꯤꯗꯤꯑꯣꯗꯗꯤ ꯑꯗꯨꯝꯕ ꯀꯣꯃꯦꯟꯁꯨ ꯁꯨꯝ ꯆꯪꯉꯛꯏ꯫ ꯑꯗꯨ ꯇꯧꯕꯤꯔꯛꯏꯕ ꯏꯆꯤꯟ ꯏꯅꯥꯎꯁꯨ ꯊꯥꯒꯠꯆꯔꯤ꯫ ꯑꯗꯣ ꯏꯆꯤꯟ ꯏꯅꯥꯎ ꯃꯌꯥꯝ, ꯆꯥꯕꯗꯤ ꯂꯣꯏꯗ ꯋꯥꯠꯂꯤ꯫ ꯑꯗꯣ ꯉꯁꯤꯒꯤꯗꯤ ꯀꯨꯝꯁꯤꯒꯤ ꯆꯩꯔꯥꯎꯕꯒꯤ ꯆꯥꯛ ꯆꯥꯕꯁꯦ ꯑꯩ ꯑꯁ꯭ꯋꯥꯏꯗ ꯁꯨꯝ ꯂꯣꯏꯁꯤꯟꯖꯔꯒꯦ꯫ ꯁꯨꯝ ꯌꯦꯡꯉꯣ꯫ ꯑꯁ꯭ꯋꯥꯏꯗ ꯁꯨꯝ ꯂꯣꯏꯁꯤꯟꯖꯔꯒꯦ꯫ ꯍꯣꯔꯦꯟ ꯑꯃꯨꯛ ꯅꯨꯡꯊꯤꯟꯗ ꯑꯃꯨꯛ ꯇꯟ ꯍꯧꯕ ꯑꯃꯨꯛ ꯂꯥꯛꯑꯅꯤ꯫ ꯑꯗꯨꯅ ꯑꯔꯣꯏꯕꯗ ꯑꯃꯨꯛꯀ ꯑꯃꯨꯛ ꯆꯍꯤ ꯀꯨꯝꯁꯤꯒꯤ ꯁꯖꯤ ꯆꯩꯔꯥꯎꯕ ꯑꯁꯤꯗꯒꯤ ꯏꯆꯤꯟ ꯏꯅꯥꯎ ꯃꯌꯥꯝ ꯄꯨꯝꯅꯃꯛ ꯅꯥ ꯌꯦꯛꯇꯅ ꯄꯨꯟꯁꯤ ꯅꯨꯡꯁꯥꯡꯅ ꯅꯨꯡꯉꯥꯏꯅ ꯍꯤꯡꯃꯤꯟꯅꯁꯤ, ꯂꯩꯃꯤꯟꯅꯁꯤ, ꯄꯨꯟꯁꯤ ꯁꯥꯡꯃꯤꯟꯅꯁꯤ꯫ ꯄꯨꯝꯅꯃꯛ ꯍꯤꯟꯗꯨ ꯒꯧꯔ ꯆꯠꯄꯁꯨ, ꯃꯩꯇꯩ ꯑꯁꯦꯡꯕꯁꯨ ꯄꯨꯝꯅꯃꯛ ꯂꯣꯏꯅ ꯌꯥꯏꯐꯃꯤꯟꯅꯔꯁꯦ꯫ ꯁ꯭ꯔꯤ ꯒꯣꯕꯤꯟꯗꯅ, ꯒꯣꯕꯤꯟꯗ ꯀ꯭ꯔꯤꯄꯥꯗꯒꯤ ꯑꯩꯈꯣꯏ ꯅꯨꯡꯉꯥꯏꯃꯤꯟꯅꯔꯁꯤ꯫ ꯁꯤꯗ ꯏꯄꯥ ꯏꯕꯨꯡꯉꯣꯒꯤ ꯊꯧꯖꯥꯟꯗꯒꯤ ꯂꯣꯏꯅ ꯅꯨꯡꯉꯥꯏꯔꯁꯤ꯫ ꯂꯣꯏꯅ ꯄꯨꯜꯂꯝꯃꯤꯀꯣ, ꯏꯆꯤꯟ ꯏꯅꯥꯎ ꯃꯌꯥꯝ꯫ ꯉꯁꯤꯒꯤꯗꯤ ꯍꯦꯄꯤ ꯁꯖꯤ ꯆꯩꯔꯥꯎꯕ, ꯕꯥꯏ ꯕꯥꯏ꯫ ꯑꯔꯣꯏꯕꯗ ꯑꯃꯨꯛꯀ ꯑꯃꯨꯛ ꯍꯟꯅ ꯆꯥꯟꯗ꯭ꯔ ꯃꯪꯒꯣꯜ ꯁꯤꯡꯍ ꯏꯁꯩ ꯁꯛꯄꯅ ꯑꯃꯨꯛ ꯍꯟꯅ ꯈꯨꯔꯨꯝꯖꯔꯤ꯫ ꯆꯥꯛ ꯆꯥ ꯆꯥꯅ ꯈꯨꯕꯥꯛꯅ ꯕꯥꯏ ꯄꯤꯔꯦ, ꯋꯥꯔꯧ ꯌꯥꯗꯦ꯫ ꯏꯆꯤꯟ ꯏꯅꯥꯎ ꯃꯌꯥꯝ ꯕꯦꯕꯥꯔ ꯌꯥꯎꯖꯗꯦ ꯍꯥꯏꯕꯤꯔꯛꯀꯅꯨ꯫ ꯏꯆꯤꯟ ꯏꯅꯥꯎ ꯃꯌꯥꯝ, ꯕꯥꯏ꯫ ꯁꯕꯁꯀ꯭ꯔꯥꯏꯕ, ꯂꯥꯏꯛ ꯇꯧꯕꯤꯔꯛꯎ꯫ ꯑꯣꯀꯦ꯫ ꯏꯆꯤꯟ ꯏꯅꯥꯎ ꯃꯌꯥꯝ, ꯁꯪꯒꯣꯝꯒ ꯂꯐꯣꯏꯒ ꯇꯣꯠꯄ ꯑꯂꯣꯏꯕꯗ ꯁꯦ, ꯁꯪꯒꯣꯝꯒ ꯂꯐꯣꯏ ꯇꯣꯠꯄꯅꯤ, ꯏꯆꯤꯟ ꯏꯅꯥꯎ ꯃꯌꯥꯝ꯫ ꯁꯪꯒꯣꯝꯒ ꯂꯐꯣꯏ ꯇꯣꯠꯄꯅꯤ, ꯏꯆꯤꯟ ꯏꯅꯥꯎ ꯃꯌꯥꯝ꯫ ꯑꯔꯣꯏꯕꯗ ꯀꯣ, ꯁꯪꯒꯣꯝꯒ ꯂꯐꯣꯏꯒ ꯇꯣꯠꯄ ꯆꯥꯔꯒ ꯑꯩ ꯂꯣꯏꯁꯤꯟꯖꯔꯦ꯫ ꯑꯔꯣꯏꯕꯗ ꯁꯪꯒꯣꯝ ꯂꯐꯣꯏ ꯆꯣꯞꯄ ꯆꯥꯕ ꯍꯥꯎꯔꯦ꯫ ꯑꯩꯈꯣꯏꯒꯤ ꯀꯩꯅꯣꯝꯇ ꯑꯣꯖꯥ꯫ ꯈꯪꯉꯦ? ꯄꯥ, ꯄꯣ꯫ ꯑꯩ ꯆꯥꯛ ꯊꯣꯡꯉꯦ꯫ ꯍꯥꯎꯔꯦ, ꯏꯆꯤꯟ ꯏꯅꯥꯎ ꯃꯌꯥꯝ꯫